ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ. ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ. ꯍꯣꯔꯔ ꯁ꯭ꯇꯣꯔꯤ ꯑꯁꯤꯒꯤ ꯃꯃꯤꯡ ꯇꯝꯅꯕ ꯂꯥꯏꯌꯦꯡꯁꯪ. ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ. ꯑꯏꯕꯅ ꯋꯥꯈꯜꯅ ꯁꯥꯒꯠꯆꯔꯒ ꯇꯥꯕꯤꯔꯤꯁꯤꯡꯒꯤ ꯉꯥꯏꯍꯥꯛ ꯄꯣꯊꯥꯅꯕ ꯁꯦꯝꯖꯕ ꯋꯥꯔꯤꯅꯤ. ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯇꯝꯅꯕ ꯂꯥꯏꯌꯦꯡꯁꯪ. ꯃꯇꯝꯗꯨ 2016 ꯁꯖꯤꯕꯨꯒꯤ 13ꯅꯤ ꯄꯥꯟꯕ ꯅꯤꯡꯊꯧꯀꯥꯕ ꯅꯨꯃꯤꯠꯅꯤ. ꯅꯨꯃꯤꯠ ꯑꯁꯤ ꯑꯩ ꯏꯁꯥ ꯂꯥꯏꯌꯦꯡꯕ ꯆꯠꯅꯅꯕ ꯁꯦꯝ ꯁꯥꯕ ꯅꯨꯃꯤꯠꯅꯤ. ꯅꯨꯃꯤꯠꯇꯨꯒꯤ ꯑꯣꯏꯅ ꯑꯩ ꯏꯁꯥ ꯑꯁꯤ ꯅꯍꯥꯟꯈꯩꯒ ꯃꯥꯟꯅꯗꯦ. ꯅꯤꯡꯖꯤꯡ ꯃꯥꯡꯖꯤꯡ ꯇꯧꯏ. ꯑꯗꯨꯕꯨ ꯀꯔꯤ ꯊꯧꯗꯣꯛ ꯊꯣꯛꯀꯗꯧꯔꯤꯕꯅꯣ ꯍꯥꯏꯕꯗꯤ ꯍꯥꯟꯅ ꯈꯪꯕ ꯅꯠꯇꯕꯅꯤꯅ ꯑꯩꯈꯣꯏ ꯄꯥꯕꯒ ꯂꯥꯏꯌꯦꯡꯕ ꯆꯠꯂꯤ. ꯃꯇꯝꯗꯨꯗ ꯑꯩ ꯆꯍꯤ 19 ꯁꯨꯔꯤ. ꯏꯇꯣꯝꯇ ꯄꯣꯛꯄꯅꯤ. ꯄꯥꯕꯁꯨ ꯃꯇꯣꯝꯇ ꯄꯣꯛꯏ. ꯑꯗꯨꯅ ꯃꯤꯔꯣꯜ ꯂꯩꯇꯕꯅ ꯄꯥꯕꯒ ꯑꯣꯏꯅ ꯆꯠꯂꯤ. ꯃꯇꯝꯗꯨ ꯑꯩ ꯅꯨꯄꯤ ꯊꯤꯗ꯭ꯔꯤ, ꯄꯥꯈꯪ ꯑꯣꯏꯔꯤ. ꯑꯩꯈꯣꯏꯅ ꯂꯥꯏꯌꯦꯡꯕ ꯆꯠꯂꯤꯕꯁꯤꯁꯨ ꯍꯣꯁꯄꯤꯇꯥꯜ ꯑꯣꯏꯅ ꯁꯥꯔꯒ ꯂꯩꯕ ꯅꯠꯇꯦ. ꯃꯥꯏꯕ ꯑꯣꯏ ꯗꯥꯛꯇꯔ ꯑꯣꯏꯅ ꯇꯧꯕ ꯃꯅꯥ ꯃꯁꯤꯡꯅ ꯂꯥꯏꯌꯦꯡꯕ ꯃꯤꯑꯣꯏ ꯑꯃꯒꯤ ꯃꯅꯥꯛꯇꯅꯤ. ꯃꯥꯒꯤ ꯑꯣꯏꯅ ꯑꯅꯥꯕꯁꯤꯡ ꯂꯥꯏꯌꯦꯡꯕꯒꯤ ꯃꯐꯝꯁꯤ ꯇꯣꯉꯥꯟꯅ ꯁꯪ ꯑꯃ ꯑꯣꯏꯅ ꯊꯝꯗꯦ. ꯃꯥꯒꯤ ꯌꯨꯝꯒꯤ ꯁꯪꯒꯣꯏ ꯃꯅꯤꯡꯗ ꯖꯤꯡꯒꯅ ꯄꯥꯈꯜ ꯃꯆꯥ ꯑꯃ ꯇꯞꯊꯔꯒ ꯃꯗꯨꯗ ꯖꯤꯡꯒꯅ ꯐꯛꯂꯥꯡ ꯈꯥꯔꯒ ꯂꯩꯕ ꯀꯥ ꯑꯃꯗ ꯂꯥꯏꯌꯦꯡꯕꯅꯤ. ꯑꯗꯨꯒ ꯑꯅꯥꯕꯁꯤꯡꯅ ꯂꯩꯅꯕꯒꯤꯗꯤ ꯃꯥꯒꯤ ꯁꯪꯒꯣꯏ ꯑꯗꯨꯒꯤ ꯈꯔ ꯊꯥꯞꯇꯛꯅ ꯊꯥꯏꯅ ꯁꯤꯡꯒꯩ ꯑꯣꯏꯔꯝꯕ ꯁꯪꯒꯣꯏ ꯃꯆꯥ ꯑꯃ ꯏꯅ ꯀꯨꯞꯄ ꯑꯃ ꯂꯩ. ꯃꯗꯨꯗ ꯑꯔꯥꯞꯄꯗꯒꯤ ꯂꯥꯛꯄ ꯑꯅꯥꯕꯁꯤꯡ ꯊꯝꯃꯤ. ꯃꯔꯛꯇꯨꯗ ꯑꯩꯁꯨ ꯌꯥꯎꯔꯤꯕꯅꯤ. ꯑꯩꯈꯣꯏꯅ ꯂꯥꯏꯌꯦꯡꯕ ꯃꯥꯏꯕꯗꯨꯒꯤ ꯃꯅꯥꯛ ꯌꯧꯕꯗꯨ ꯄꯪꯊꯦꯡ ꯊꯦꯡꯗ꯭ꯔꯤ. ꯍꯥꯟꯅꯅ ꯃꯐꯝ ꯑꯗꯨꯗ ꯂꯩꯅꯕꯒꯤ ꯍꯥꯏꯅꯈ꯭ꯔꯕꯅꯤꯅ ꯑꯩꯈꯣꯏ ꯑꯅꯥꯕꯁꯤꯡꯅ ꯂꯦꯛ ꯆꯥꯗꯨꯅ ꯂꯩꯔꯅꯕ ꯁꯥꯔꯤꯕ ꯊꯝꯂꯤꯕ ꯃꯐꯝ ꯑꯗꯨꯗ ꯆꯪꯂꯛꯇꯨꯅ ꯂꯩꯔꯝꯕ ꯑꯍꯥꯡꯕ ꯐꯃꯨꯡ ꯑꯃꯗ ꯐꯝ ꯊꯥꯈꯤ. ꯑꯁꯨꯝꯅ ꯐꯝ ꯊꯥꯕ ꯂꯣꯏꯔꯛꯄꯗ ꯑꯌꯨꯛꯀꯤ ꯄꯨꯡ 12 ꯇꯥꯔꯤ. ꯃꯁꯤꯗꯒꯤ ꯑꯩꯒ ꯄꯥꯕꯒ ꯂꯥꯏꯌꯦꯡꯂꯤꯕ ꯃꯥꯏꯕꯗꯨꯒꯤ ꯃꯅꯥꯛꯇ ꯂꯥꯛꯇꯨꯅ ꯑꯩꯈꯣꯏ ꯂꯥꯛꯂꯦ ꯍꯥꯏꯗꯨꯅ ꯇꯥꯛꯂꯨꯔꯤ. ꯃꯥꯏꯕꯗꯨ ꯃꯤ ꯑꯃ ꯂꯥꯏꯌꯦꯡꯗꯨꯅ ꯂꯩꯔꯝꯃꯤ. ꯑꯇꯣꯞꯄ ꯈꯔꯁꯨ ꯐꯝꯗꯨꯅ ꯃꯈꯣꯏꯒꯤ ꯄꯥꯂꯤ ꯉꯥꯏꯗꯨꯅ ꯂꯩꯔꯝꯃꯤ. ꯅꯨꯃꯤꯠꯇꯨꯃꯗꯤ ꯑꯩꯈꯣꯏ ꯂꯥꯏꯌꯦꯡꯗ꯭ꯔꯤ. ꯍꯌꯦꯡ ꯇꯥꯡ 19 ꯍꯧꯔꯁꯤ ꯍꯥꯏꯗꯨꯅ ꯄꯥꯕꯒ ꯏꯕꯥꯅꯤ ꯑꯩꯈꯣꯏꯒꯤ ꯂꯩꯐꯝ ꯑꯗꯨꯗ ꯂꯥꯛꯂꯤ. ꯃꯁꯤꯒꯤ ꯃꯇꯨꯡ ꯑꯩꯅ ꯆꯥꯛ ꯊꯣꯡꯅꯕ ꯇꯧꯔꯤ. ꯑꯩꯈꯣꯏꯅ ꯂꯩꯔꯤꯕ ꯁꯪ ꯑꯗꯨꯗ ꯐꯃꯨꯡ 3 ꯈꯛ ꯊꯥꯏ. ꯃꯗꯨꯗ ꯐꯃꯨꯡ ꯑꯃꯗꯤ ꯍꯥꯟꯅꯅ ꯃꯤ ꯑꯃ ꯂꯩꯔꯝꯂꯦ. ꯃꯥꯒ ꯄꯨꯟꯅ ꯑꯩꯈꯣই ꯂꯩꯃꯤꯟꯅꯈꯤ. ꯑꯁꯨꯝꯅ ꯑꯩꯈꯣꯏꯅ ꯂꯩꯔꯛꯄ ꯅꯨꯃꯤꯠ 10ꯅꯤꯃꯨꯛ ꯁꯨꯔꯤ. ꯅꯨꯃꯤꯠꯇꯨ ꯅꯣꯡ ꯇꯥꯒꯗꯕꯒꯤ ꯃꯪꯂꯤ. ꯅꯨꯃꯤꯗꯥꯡ ꯋꯥꯏꯔꯝꯒꯤ ꯃꯇꯝꯅꯤ. ꯁꯪ ꯑꯗꯨꯗ ꯂꯩꯔꯤꯕ ꯑꯩꯈꯣꯏ ꯄꯨꯝꯅꯃꯛ ꯅꯨꯡꯗꯥꯡꯒꯤ ꯆꯥꯛ ꯊꯣꯡꯅꯅꯕ ꯁꯦꯝ ꯁꯥꯅꯕ ꯍꯧꯔꯤ. ꯃꯇꯝ ꯑꯗꯨꯗ ꯑꯩꯈꯣꯏꯕꯨ ꯂꯥꯏꯌꯦꯡꯂꯤꯕ ꯑꯃꯥꯏꯕ ꯑꯗꯣ ꯄ꯭ꯔꯞ ꯂꯥꯛꯏ. ꯑꯗꯨꯒ "ꯃꯌꯥꯝ ꯆꯥꯛ ꯊꯣꯡꯅꯔꯕ꯭ꯔꯣ?" ꯍꯥꯏꯗꯨꯅ ꯍꯪꯂꯛꯏ. ꯑꯩꯈꯣꯏꯁꯨ "ꯍꯣꯏ ꯑꯣꯖꯥ, ꯊꯣꯡꯂꯤ" ꯍꯥꯏꯗꯨꯅ ꯈꯨꯝꯃꯤ. ꯃꯗꯨꯗ ꯑꯃꯥꯏꯕ ꯑꯗꯨꯅ "ꯑꯗꯣ ꯃꯌꯥꯝ ꯉꯁꯤꯗꯤ ꯅꯣꯡ ꯇꯥꯒꯗꯕ ꯃꯥꯜꯂꯤ. ꯑꯗꯨꯅ ꯃꯐꯝꯁꯤꯗ ꯑꯍꯤꯡ ꯂꯦꯛꯄꯗꯨ ꯅꯣꯡ ꯌꯨꯒꯗꯕ ꯃꯥꯜꯂꯤ. ꯑꯗꯨꯅ ꯉꯁꯤꯗꯤ ꯑꯩꯈꯣꯏꯗ ꯑꯣꯏꯅ ꯂꯦꯛꯂꯁꯤ. ꯆꯥꯛ ꯍꯦꯛ ꯇꯣꯛꯄꯒ ꯑꯩꯈꯣꯏꯗ ꯄꯨꯟꯅ ꯂꯥꯛꯄꯤꯔꯣ." ꯑꯃꯥꯏꯕꯒꯤ ꯋꯥꯗꯨ ꯇꯥꯕꯗ ꯑꯩꯒꯤ ꯄꯥꯕꯒ ꯊꯪꯅꯔꯤꯕ ꯑꯅꯥꯕ ꯏꯕꯨꯡꯉꯣ ꯁꯦꯕꯥꯔꯤ ꯃꯔꯨꯞ ꯑꯗꯨꯒꯅ "ꯌꯥꯔꯦꯗ ꯑꯣꯖꯥ, ꯑꯩꯈꯣꯏ ꯁꯨꯝ ꯂꯩꯒꯦ. ꯍꯣꯔꯦꯟ ꯅꯣꯡꯗ ꯅꯨꯡꯉꯥꯏꯔꯛꯇ꯭ꯔꯒꯅ ꯂꯥꯛꯀꯦ. ꯅꯣꯡꯁꯤꯁꯨ ꯃꯑꯣꯡꯒꯤ ꯋꯥꯅꯤ. ꯇꯥꯒꯗꯕ ꯃꯥꯟꯗꯦꯗ" ꯍꯥꯏꯗꯨꯅ ꯈꯨꯝꯃꯤ. ꯑꯩ ꯅꯥꯕꯒꯤ ꯄꯥꯕꯅ ꯁꯦꯕꯥ ꯇꯧꯕꯅꯤ. ꯑꯗꯨꯒ ꯑꯩꯈꯣꯏꯒ ꯊꯪꯅꯔꯤꯕ ꯂꯩꯃꯤꯟꯅꯔꯤꯕ ꯑꯗꯨꯒꯤꯅ ꯃꯄꯥ ꯅꯥꯔꯒ ꯃꯆꯥꯅ ꯁꯦꯕꯥ ꯇꯧꯕꯅꯤ. ꯑꯩꯈꯣꯏꯅ ꯌꯥꯔꯦꯅꯦ ꯍꯥꯏꯕꯗꯨꯗ ꯃꯥꯏꯕꯗꯣ ꯋꯥ ꯃꯈꯥ ꯇꯥꯔꯝꯗ꯭ꯔꯦ. ꯍꯣꯏ ꯍꯥꯏꯔꯒ ꯆꯠꯈ꯭ꯔꯤ. ꯑꯩꯈꯣই ꯑꯃꯥꯏꯕ ꯑꯗꯨꯅ ꯍꯥꯏꯔꯝꯂꯤꯕ ꯋꯥ ꯑꯗꯣ ꯊꯣꯏꯅ ꯈꯟꯖꯤꯜꯂꯨꯗꯤ. ꯏꯆꯝ ꯆꯝꯅ ꯅꯣꯡ ꯌꯨꯅꯤ ꯍꯥꯏꯕꯒꯤ ꯇꯧꯔꯤꯕꯅꯤ ꯍꯥꯏꯗꯨꯅ ꯈꯜꯂꯨꯕꯅꯤ. ꯑꯗꯨꯕꯨ ꯃꯗꯨꯒꯤ ꯑꯣꯏꯔꯨꯗꯧꯔꯤ. ꯃꯇꯝꯗꯣ ꯑꯁꯨꯝ ꯍꯧꯖꯤꯟꯈꯤꯕꯅ ꯑꯩꯈꯣꯏꯁꯨ ꯆꯥꯛ ꯆꯥꯕ ꯂꯣꯏꯔꯒ ꯃꯥꯒꯤ ꯐꯃꯨꯡꯗ ꯆꯪꯅꯔꯤ. ꯇꯨꯝꯕꯗꯤ ꯇꯨꯝꯅꯗꯦ. ꯀꯩꯁꯨ ꯇꯧꯅꯤꯡꯉꯥꯏꯁꯨ ꯂꯩꯇꯕꯅꯤꯅ ꯐꯃꯨꯡꯗ ꯑꯗꯨꯛ ꯆꯪꯕꯒꯤ ꯋꯥꯗꯅꯤ. ꯐꯃꯨꯡꯗ ꯆꯪꯉꯒ ꯋꯥꯔꯤ ꯁꯥꯟꯅꯗꯨꯅ ꯂꯩꯔꯤ. ꯅꯨꯃꯤꯠꯇꯨꯗꯗꯤ ꯀꯔꯥꯏꯗꯒꯤꯅꯣ ꯄꯥꯕ ꯍꯣꯏꯅ ꯅꯍꯥ ꯑꯣꯏꯔꯤꯉꯩ ꯂꯧꯕꯨꯛꯇ ꯁꯝꯄꯣꯠ ꯈꯣꯏꯕ ꯆꯠꯄꯗ ꯂꯥꯏ ꯊꯦꯡꯅꯔꯛꯈꯤꯕ ꯑꯃꯗꯤ ꯇꯤꯟꯕꯨ ꯂꯥꯏꯃꯨ ꯑꯣꯛꯅꯕꯒꯤ ꯋꯥꯔꯤꯒꯁꯨ ꯂꯤꯅꯔꯛꯏ. ꯑꯗꯨꯒ ꯂꯩꯃꯤꯟꯅꯔꯤꯕ ꯑꯅꯥꯕ ꯑꯍꯟ ꯑꯗꯨꯁꯨ ꯃꯥꯒꯤ ꯃꯇꯝꯗ ꯈꯨꯌꯥꯊꯣꯡꯗ ꯂꯨꯍꯣꯡꯕ ꯆꯠꯄꯗ ꯂꯥꯏ ꯑꯣꯛꯅꯕꯒꯤ ꯋꯥꯔꯤꯒꯁꯨ ꯂꯤꯔꯛꯏ. ꯃꯗꯨꯃꯛꯅ ꯑꯩꯈꯣꯏ ꯀꯤꯕꯗꯤ ꯑꯣꯏꯗꯦ, ꯅꯣꯛꯁꯨ ꯅꯣꯛꯏ. ꯑꯁꯨꯝꯅ ꯑꯩꯈꯣꯏ ꯋꯥꯔꯤ ꯁꯥꯟꯅꯗꯨꯅ ꯂꯩꯔꯤꯉꯩ ꯄꯨꯡꯁꯨ ꯐꯅ ꯌꯥꯝꯅ ꯊꯦꯡꯖꯤꯜꯂꯛꯂꯤ. ꯅꯣꯡꯁꯨ ꯊꯤꯜꯂꯤ ꯇꯥꯕ ꯍꯧꯔꯛꯂꯤ.
ꯃꯔꯨꯗꯒꯤꯗꯤ ꯑꯩꯈꯣꯏ ꯇꯨꯝꯅꯔꯁꯤ ꯍꯥꯏꯗꯨꯅ ꯇꯨꯝꯅꯔꯤ ꯃꯇꯝꯗꯨꯗ ꯑꯩꯅ ꯄꯨꯡ ꯌꯦꯡꯉꯨꯕꯗ ꯄꯨꯡ 12 ꯍꯦꯜꯂꯝꯂꯤ ꯑꯗꯨꯗꯒꯤ ꯑꯩꯁꯨ ꯇꯨꯝꯊꯅꯕ ꯇꯧꯏ ꯑꯗꯨꯕꯨ ꯀꯔꯤꯅꯣ ꯈꯪꯗꯦ ꯅꯨꯃꯤꯠꯇꯨꯗꯤ ꯑꯩ ꯇꯨꯝꯃꯣ ꯍꯥꯏꯕ ꯁꯨꯛꯌꯥ ꯌꯥꯗꯦ ꯑꯗꯨꯕꯨ ꯑꯩ ꯇꯨꯝꯕ ꯊꯦꯝꯗꯨꯅ ꯂꯩ ꯃꯇꯝꯗꯤ ꯑꯁꯨꯝ ꯍꯧꯖꯤꯟꯈꯤꯕꯅ ꯄꯨꯡ 12 ꯇꯥꯔꯤ ꯃꯇꯝ ꯑꯗꯨꯗ ꯑꯩꯈꯣꯏꯅ ꯂꯩꯔꯤꯕ ꯁꯪ ꯑꯗꯨꯒꯤ ꯃꯅꯤꯡꯂꯣꯝꯗ ꯈꯔ ꯆꯠꯂꯒ ꯂꯩꯔꯤꯕ ꯄꯨꯈ꯭ꯔꯤ ꯑꯗꯨꯒꯤ ꯃꯄꯥꯟꯗ ꯍꯧꯔꯤꯕ ꯄꯨꯡꯗꯣꯟ ꯄꯥꯝꯕꯤ ꯑꯃ ꯀꯅꯥꯒꯨꯝꯕ ꯑꯃꯅ ꯅꯤꯛꯄꯒꯨꯝ ꯁꯣꯔꯣꯠ ꯁꯣꯔꯣꯠ ꯅꯤꯛꯂꯛꯏ ꯈꯣꯟꯖꯦꯜꯗꯨ ꯇꯥꯕꯗ ꯑꯩ ꯁ꯭ꯋꯥꯏ ꯂꯥꯎꯏ ꯑꯗꯨꯕꯨ ꯃꯤꯠ ꯆꯦꯠꯅ ꯎꯏꯁꯤꯜꯂꯒ ꯇꯨꯃꯤꯟꯅ ꯑꯗꯨꯝ ꯂꯩ ꯃꯁꯤꯗꯒꯤ ꯑꯃꯨꯛ ꯄꯨꯡꯊꯣꯟ ꯄꯥꯝꯕꯤ ꯑꯗꯣ ꯅꯤꯛꯂꯝꯕ ꯑꯗꯨ ꯂꯦꯞꯈ꯭ꯔꯤ ꯅꯣꯡꯁꯨ ꯍꯥꯡꯈ꯭ꯔꯤ ꯑꯩ ꯅꯦ ꯍꯦꯛ ꯇꯥꯏ ꯑꯩꯁꯨ ꯇꯨꯝꯂꯤ ꯁꯥꯔꯤ ꯇꯧꯔꯛꯄ ꯑꯗꯨꯋꯥꯏꯗꯅꯤ ꯑꯩꯈꯣꯏꯅ ꯂꯩꯔꯤꯕ ꯁꯪ ꯑꯗꯨꯗꯒꯤ ꯂꯥꯞꯊꯛꯅ ꯂꯩꯔꯤꯕ ꯑꯃꯥꯏꯕꯅ ꯁꯥꯖꯦꯟ ꯇꯧꯐꯝ ꯑꯗꯨꯗ ꯅꯨꯄꯤ ꯑꯃꯅ ꯆꯩꯅꯥ ꯐꯪꯕꯒꯤ ꯀꯟꯅ ꯂꯥꯎꯕꯗꯣ ꯑꯩꯅ ꯇꯥꯈꯤ ꯈꯣꯟꯖꯦꯜ ꯑꯗꯨ ꯇꯥꯔꯨꯕꯗꯒꯤ ꯑꯩ ꯇꯨꯝꯅꯤꯡ ꯇꯧꯔꯝꯕ ꯑꯗꯣ ꯃꯤꯠ ꯈꯪꯁꯤꯡ ꯁꯤꯡꯏ ꯑꯗꯨꯒ ꯀꯩꯅꯣ ꯍꯧꯖꯤꯛꯀꯤꯗꯨꯗꯤ ꯍꯥꯏꯅ ꯈꯜꯂꯤ ꯃꯁꯤꯗꯒꯤ ꯑꯩ ꯋꯥ ꯑꯃꯠꯇ ꯉꯥꯡꯗꯅ ꯇꯨꯃꯤꯟꯅ ꯂꯩ ꯉꯥꯏꯍꯥꯛ ꯇꯨꯃꯤꯟꯅ ꯂꯩꯔꯕ ꯃꯇꯨꯡ ꯑꯩꯈꯣꯏꯅ ꯇꯨꯝꯂꯤꯕ ꯁꯪ ꯑꯗꯨꯒꯤ ꯑꯀꯣꯏꯕꯗ ꯃꯤ ꯑꯃꯅ ꯀꯔꯤꯒꯨꯝꯕ ꯑꯃ ꯁꯣꯔꯣ ꯆꯤꯡꯂꯒ ꯆꯠꯄꯒꯤ ꯃꯈꯣꯜ ꯇꯥꯔꯛꯏ ꯃꯗꯨꯗ ꯑꯩꯅ ꯍꯧꯖꯤꯛ ꯐꯥꯎꯕꯨ ꯃꯤ ꯇꯨꯝꯗꯕ ꯌꯥꯎꯔꯤꯕꯔꯅꯦ ꯇꯧꯔꯤꯕꯁꯤꯕꯨ ꯀꯔꯤꯅꯣꯅꯦ ꯑꯁꯤ ꯈꯜꯂꯒ ꯑꯩ ꯐꯃꯨꯡꯗꯒꯤ ꯍꯧꯒꯠꯂꯤ ꯑꯗꯨꯒ ꯊꯣꯡ ꯑꯗꯣ ꯍꯥꯡꯂꯒ ꯃꯄꯥꯟꯗ ꯊꯣꯔꯛꯏ ꯑꯩꯅ ꯊꯣꯡ ꯍꯥꯡꯕꯒꯤ ꯃꯈꯣꯜ ꯑꯗꯨ ꯇꯥꯕꯗ ꯍꯧꯖꯤꯛ ꯁꯣꯔꯣ ꯆꯤꯡꯕꯒꯤ ꯃꯈꯣꯜ ꯇꯥꯔꯝꯕ ꯑꯗꯣ ꯆꯞ ꯂꯦꯞꯈ꯭ꯔꯦ ꯇꯥꯔꯝꯕ ꯈꯣꯟꯖꯦꯜ ꯑꯗꯨꯅ ꯆꯞ ꯂꯦꯞꯈꯤꯕ ꯑꯗꯨꯗ ꯑꯩꯅ ꯍꯥꯏꯗꯨꯅ ꯈꯧꯗꯦꯝꯃꯤ ꯑꯗꯨꯒ ꯑꯀꯣꯏꯕ ꯑꯗꯨꯗ ꯀꯣꯏꯌꯦꯡ ꯌꯦꯡꯉꯤ ꯑꯩꯅ ꯀꯣꯏꯅ ꯑꯁꯨꯝ ꯌꯦꯡꯂꯛꯄꯗ ꯑꯩꯈꯣꯏ ꯏꯁꯥ ꯂꯥꯌꯦꯡꯅꯕ ꯂꯩꯔꯤꯕ ꯑꯣꯖꯥ ꯑꯃꯥꯏꯕ ꯑꯗꯨꯒꯤ ꯌꯨꯝꯒꯤ ꯃꯃꯥꯡꯗ ꯂꯩꯔꯤꯕ ꯏꯀꯣꯏ ꯀꯣꯏꯅ ꯈꯥꯖꯤꯜꯂꯤꯕ ꯁꯪꯒꯣꯏ ꯑꯗꯨꯗ ꯀꯅꯥꯒꯨꯝꯕ ꯑꯃ ꯆꯠꯈꯤꯕꯗꯣ ꯑꯩꯅ ꯎꯈꯤ ꯃꯗꯨꯗ ꯑꯩꯅ ꯑꯣꯖꯥ ꯃꯥꯏꯕꯁꯤ ꯍꯧꯖꯤꯛ ꯐꯥꯎꯕ ꯇꯨꯝꯗ꯭ꯔꯤ ꯃꯥꯜꯂꯦꯅꯦ ꯑꯁꯤ ꯈꯜꯂꯗꯨꯅ ꯄꯔꯞ ꯃꯇꯨꯡ ꯏꯟꯅꯩ ꯑꯗꯨꯕꯨ ꯁꯪꯒꯣꯏ ꯑꯗꯨꯒꯤ ꯅꯥꯀꯟꯗ ꯍꯧꯔꯤꯕ ꯃꯅꯥ ꯄꯨꯡꯂꯕ ꯆꯝꯄ꯭ꯔꯥ ꯄꯥꯝꯕꯤ ꯑꯗꯨ ꯌꯧꯔꯛꯄꯗ ꯑꯩꯅ ꯎꯔꯝꯕ ꯑꯗꯣ ꯃꯐꯝ ꯈꯪꯗꯅ ꯃꯥꯡꯈ꯭ꯔꯦ ꯇꯧꯔꯤꯕ ꯃꯇꯧ ꯑꯗꯨ ꯎꯕꯗ ꯑꯩ ꯈꯣꯡꯗꯒꯤꯅ ꯀꯣꯛ ꯐꯥꯎꯕ ꯇꯨ ꯆꯨꯡꯉꯤ ꯏꯁꯥ ꯄꯨꯝꯕ ꯁ꯭ꯋꯥꯏ ꯂꯥꯎꯏ ꯑꯉꯛꯄꯅꯤꯀꯣ ꯃꯇꯥꯡ ꯑꯗꯨꯗꯗꯤ ꯑꯩ ꯀꯩꯗꯧꯁꯤꯒꯦ ꯍꯥꯏꯕ ꯐꯥꯎꯕ ꯍꯦꯛ ꯀꯥꯎꯈꯤꯕꯅꯤ ꯎꯌꯨꯡꯒꯨꯝꯅ ꯆꯞ ꯂꯦꯞꯄꯒ ꯆꯝꯄ꯭ꯔꯥ ꯃꯈꯣꯡ ꯑꯗꯨꯗ ꯌꯦꯡꯂꯒ ꯂꯩ ꯑꯁꯨꯝꯅ ꯌꯦꯡꯂꯤꯉꯩ ꯆꯝꯄ꯭ꯔꯥ ꯄꯥꯝꯕꯤ ꯑꯗꯣ ꯏꯈꯪ ꯈꯪꯍꯧꯗꯅ ꯁꯣꯔꯣꯠ ꯅꯤꯛꯂꯛꯏ ꯃꯗꯨꯗ ꯑꯩ ꯈꯪꯄ꯭ꯔꯦꯛ ꯈꯪꯗꯨꯅ ꯇꯨꯡ ꯍꯟꯗꯨꯅ ꯆꯣꯡꯊꯣꯛꯄꯗ ꯈꯣꯡꯍꯥꯝꯕꯨꯟ ꯕꯥꯇꯤꯜ ꯑꯃꯗ ꯂꯧꯁꯤꯟꯗꯨꯅ ꯅꯤꯡꯒꯣꯡꯁꯤꯅ ꯌꯩꯔꯒ ꯂꯩꯃꯥꯏꯗ ꯇꯨꯁꯤꯜꯂꯤ ꯒꯥꯔꯤꯅ ꯇꯛꯂꯤꯉꯩ ꯍꯨꯏꯅ ꯆꯤꯛꯏ ꯍꯥꯏꯗꯣ ꯊꯣꯛꯂꯔꯤ ꯑꯩ ꯆꯩꯅꯥ ꯑꯗꯨ ꯈꯥꯡꯕꯗ ꯉꯥꯏꯍꯥꯛꯇꯤ ꯀꯤꯕꯒ ꯃꯥꯡꯈꯤꯕꯒꯨm ꯇꯧꯏ ꯑꯩꯅ ꯃꯄꯥꯟꯗ ꯒꯣꯔꯣꯡ ꯒꯔꯥꯡ ꯇꯧꯕꯗꯨ ꯄꯥꯕ ꯍꯨꯏꯁꯨ ꯇꯥꯔꯕ ꯃꯥꯜꯂꯤ ꯃꯄꯥꯟꯗ ꯊꯣꯔꯛꯏ ꯑꯩꯅ ꯇꯨꯔꯒ ꯂꯩꯔꯝꯕꯗꯨꯗ ꯄꯥꯕꯅ ꯀꯣꯏꯔꯦꯡ ꯀꯩꯗꯧꯔꯤꯕ ꯅꯪꯗꯤ ꯑꯗꯨꯗ ꯀꯥꯏ ꯆꯠꯀꯦ ꯍꯥꯏꯕꯅꯣꯅꯦ ꯅꯪꯕꯣ ꯈꯣꯡ ꯍꯥꯝꯒꯦ ꯍꯥꯏꯕ꯭ꯔꯣ ꯑꯁ ꯅꯠꯇꯦꯗ ꯄꯥꯕ ꯕꯨꯠ ꯊꯤꯔꯨꯕꯅꯤꯁꯦ ꯈꯨꯠꯁꯦ ꯑꯝꯇ ꯄꯥꯏꯌꯨꯁꯦ ꯑꯝꯇ ꯍꯧꯒꯠꯀꯦꯕ ꯑꯗꯨ ꯑꯩꯉꯣꯟꯗ ꯍꯥꯏꯔꯝꯕ ꯌꯥꯗ꯭ꯔꯣ ꯏꯕꯥꯅꯤ ꯊꯤꯃꯤꯟꯅꯕ ꯌꯥꯏꯗꯅ ꯃꯁꯤꯗꯤ ꯁꯦ ꯁꯤꯗ ꯀꯣꯜꯂꯛꯎꯁꯦ ꯑꯁꯨꯝꯅ ꯑꯩ ꯄꯥꯕꯒꯤ ꯃꯔꯦꯡꯖꯨꯝꯗ ꯀꯣꯜꯂꯒ ꯇꯞꯅ ꯍꯧꯒꯠꯂꯤ ꯑꯗꯨꯒ ꯈꯣꯡ ꯑꯣꯏ ꯊꯪꯕꯁꯦ ꯁꯦꯛꯇꯨꯅ ꯆꯠꯂꯤ ꯑꯩꯅ ꯇꯨꯡ ꯍꯜꯂꯒ ꯌꯦꯡꯕꯗ ꯆꯝꯄ꯭ꯔꯥ ꯄꯥꯝꯕꯤ ꯑꯗꯨꯒꯤ ꯃꯅꯥꯛꯇ ꯍꯧꯔꯤꯕ ꯂꯩꯁꯤꯡ ꯑꯗꯨꯒꯤ ꯃꯔꯨꯝꯗ ꯃꯨꯁꯤꯟ ꯃꯨꯕ ꯑꯃ ꯀꯨꯜꯂꯒ ꯂꯩꯕ ꯑꯃ ꯑꯩꯅ ꯎꯈꯤ ꯚꯥꯞꯅꯔ ꯋꯥꯈꯜꯅꯔ ꯑꯗꯨꯃꯗꯤ ꯑꯩ ꯈꯪꯗ꯭ꯔꯤ ꯑꯩꯁꯨ ꯄꯥꯕꯗ ꯀꯣꯜꯂꯒ ꯑꯁꯨꯝ ꯆꯠꯂꯤ ꯑꯩꯈꯣꯏꯒꯤ ꯁꯪ ꯑꯗꯨ ꯌꯧꯕꯗ ꯑꯩꯈꯣꯏꯒ ꯂꯩꯃꯤꯟꯅꯕ ꯑꯅꯥꯕ ꯑꯍꯟ ꯑꯗꯨꯒ ꯁꯦꯕꯥꯔꯤ ꯃꯆꯥꯅꯨꯄꯥ ꯑꯗꯨꯒꯁꯨ ꯐꯝꯂꯒ ꯂꯩꯔꯝꯃꯤ ꯃꯗꯨꯗ ꯄꯥꯕꯅ ꯑꯅꯥꯕ ꯑꯍꯟ ꯑꯗꯨꯗ ꯇꯥꯗ ꯇꯨꯝꯕ ꯌꯥꯕꯤꯗ꯭ꯔꯕ꯭ꯔꯥ ꯍꯥꯏꯅ ꯍꯪꯉꯤ ꯃꯗꯨꯗ ꯑꯍꯟ ꯑꯗꯨꯅ ꯈꯪꯗ꯭ꯔꯦ ꯏꯕꯨꯡꯉꯣ ꯇꯨꯝꯕ ꯌꯥꯗ꯭ꯔꯦ ꯑꯁꯤ ꯍꯥꯏꯔꯒ ꯍꯤꯞꯊꯈꯤ ꯃꯗꯨꯗ ꯁꯦꯕꯥꯔꯤ ꯃꯆꯥꯅꯨꯄꯥ ꯑꯗꯨꯅ ꯀꯀꯥ ꯍꯧꯖꯤꯛ ꯖꯤꯡꯒ ꯃꯊꯛꯇ ꯄ꯭ꯔꯦꯛ ꯆꯠꯈꯤꯕꯗꯨ ꯇꯥꯕꯤꯍꯧꯕ꯭ꯔꯥ ꯍꯥꯏꯅ ꯍꯪꯂꯛꯏ ꯃꯗꯨꯗ ꯄꯥꯕꯅ ꯍꯥꯏ ꯑꯩꯗꯤ ꯇꯥꯗꯦꯅꯦ ꯀꯔꯝ ꯀꯥꯟꯒꯤ ꯋꯥꯔꯤꯅꯣꯅꯦ ꯍꯥꯏꯅ ꯍꯪꯉꯤ ꯃꯗꯨꯗ ꯅꯨꯄꯥ ꯑꯗꯨꯅ ꯍꯧꯖꯤꯛ ꯉꯥꯏꯍꯥꯛꯀꯤ ꯃꯃꯥꯡꯗꯅꯤ ꯀꯨꯏꯗ꯭ꯔꯤꯌꯦ ꯀꯀꯥ ꯍꯣꯏꯕꯨ ꯀꯥꯏꯗ ꯆꯠꯂꯨꯒꯦ ꯃꯗꯨꯗ ꯄꯥꯕꯅ ꯈꯨꯝꯃꯤ ꯅꯅꯥꯎ ꯅꯨꯄꯥꯁꯤ ꯑꯩꯅ ꯊꯤꯔꯨꯕꯅꯤꯗ ꯑꯁꯨꯝꯅ ꯄꯥꯕꯅ ꯍꯥꯏꯕꯗ ꯑꯩꯅ ꯇꯥꯈꯤꯕ ꯎꯈꯤꯕꯁꯤꯡꯗꯣ ꯇꯝꯃꯤ ꯃꯗꯨꯗ ꯄꯥꯕꯗꯤ ꯊꯥꯖꯈꯤꯗꯦ ꯍꯦꯔꯥ ꯀꯣꯏꯔꯦꯡ ꯌꯨꯝꯂꯛꯁꯤꯗꯕꯨ ꯀꯗꯥꯏꯗꯒꯤ ꯂꯥꯏꯅꯣꯅꯦ ꯅꯥꯇꯩ ꯄꯨꯇꯩ ꯆꯥꯗꯕ ꯋꯥꯅꯤꯀꯣ ꯄꯥꯕꯅ ꯑꯁꯨꯝꯅ ꯍꯥꯏꯔꯛꯄ ꯑꯗꯨꯗ ꯅꯨꯄꯥꯗꯨꯅ ꯀꯀꯥ ꯏꯅꯧꯅ ꯍꯥꯏꯁꯦ ꯆꯨꯝꯒꯗꯕ ꯃꯥꯜꯂꯤ ꯍꯧꯖꯤꯛꯁꯨ ꯖꯤꯡꯒ ꯃꯊꯛꯇꯅꯦ ꯄ꯭ꯔꯦꯛ ꯀꯅꯥꯅꯣꯝꯃ ꯆꯠꯈꯤꯕꯗꯧꯅ ꯇꯧꯏ ꯀꯀꯥ ꯍꯣꯏꯅ ꯆꯪꯉꯛꯄꯗꯒꯤꯅꯦ ꯇꯨꯃꯤꯟꯅ ꯂꯩꯈꯤꯕꯒꯤ ꯋꯥꯅꯤ ꯑꯁꯨꯝꯅ ꯋꯥꯔꯤ ꯁꯥꯟꯅꯔꯤꯉꯩ ꯑꯊꯥꯞꯄꯗ ꯅꯨꯄꯤ ꯑꯃꯅ ꯃꯃꯥꯕꯨ ꯀꯧꯗꯨꯅ ꯀꯞꯄꯒꯤ ꯃꯈꯣꯜ ꯇꯥꯔꯛꯈꯤ
ꯃꯗꯨꯗ ꯄꯥꯕꯅ ꯀꯩꯅꯣ ꯍꯧꯖꯤꯛꯄꯨ ꯂꯤꯂꯥ ꯇꯝꯂꯤꯕ ꯆꯠꯂꯅꯦ ꯍꯥꯏꯗꯨꯅ ꯃꯄꯥꯟꯗ ꯊꯣꯛꯀꯦ ꯇꯧꯏ ꯃꯗꯨꯗ ꯑꯩꯈꯣꯏꯒ ꯂꯩꯃꯤꯟꯅꯕ ꯑꯅꯥꯕ ꯑꯍꯟ ꯑꯗꯨꯅ ꯏꯕꯨꯡꯉꯣꯁꯤ ꯂꯥꯏꯇꯤꯟ ꯀꯌꯥ ꯊꯥꯖꯗꯕ ꯇꯤꯟꯈꯦꯠ ꯂꯥꯏꯈꯠꯄ ꯃꯤ ꯃꯥꯜꯂꯤꯗ ꯐꯔꯦ ꯐꯔꯦ ꯉꯁꯤꯒꯤꯗꯤ ꯑꯩꯈꯣꯏ ꯇꯨꯝꯃꯁꯤ ꯀꯞꯅꯤꯡꯉꯒ ꯀꯞꯆꯁꯅꯨ ꯂꯥꯎꯅꯤꯡꯉꯒꯅ ꯂꯥꯎꯖꯔꯁꯅꯨ ꯑꯩꯈꯣꯏꯅ ꯁꯨꯃꯥꯏꯅ ꯁꯨꯝ ꯆꯔꯥꯡꯅꯔꯒ ꯂꯩꯔꯕꯗꯤ ꯃꯈꯣꯏꯒꯤ ꯅꯨꯡꯉꯥꯏꯖꯕꯤ ꯍꯥꯏꯕꯗꯨ ꯑꯣꯏꯈ꯭ꯔꯅꯤ ꯑꯁꯤ ꯍꯥꯏꯔꯝꯂꯒ ꯑꯍꯟ ꯑꯗꯨꯗꯤ ꯇꯨꯃꯤꯟꯅ ꯂꯩꯈ꯭ꯔꯦ ꯃꯥꯒꯤ ꯃꯇꯨꯡ ꯏꯟꯗꯨꯅ ꯃꯆꯥꯅꯨꯄꯥ ꯑꯗꯨꯁꯨ ꯇꯨꯃꯤꯟꯅ ꯂꯩꯈ꯭ꯔꯦ ꯑꯩꯈꯣꯏ ꯑꯅꯤꯅ ꯇꯨꯃꯤꯟꯅ ꯂꯩꯈꯤꯕ ꯑꯗꯨꯗ ꯄꯥꯕꯗꯣ ꯀꯔꯤ ꯈꯜꯂꯛꯂꯕꯅꯣ ꯈꯪꯗꯦ ꯃꯈꯣꯡꯒ ꯇꯣꯡꯂꯤꯕ ꯁꯦꯟꯗꯜ ꯑꯗꯣ ꯃꯈꯨꯠꯅ ꯄꯥꯏꯔꯒ ꯂꯩꯃꯥꯏꯗ ꯄꯥꯛ ꯄꯥꯛ ꯍꯥꯏꯗꯨꯅ 3-4ꯔꯛ ꯊꯥꯏ ꯑꯗꯨꯒ ꯐꯃꯨꯡꯗ ꯍꯤꯞꯇꯨꯅ ꯂꯩꯈ꯭ꯔꯦ ꯑꯩꯁꯨ ꯇꯧꯔꯤꯕꯗꯣ ꯀꯔꯤꯅꯣ ꯈꯪꯗꯅ ꯐꯃꯨꯡꯗ ꯍꯤꯞꯇꯨꯅ ꯇꯨꯃꯤꯟꯅ ꯂꯩꯈꯤ ꯑꯁꯨꯝꯅ ꯂꯩꯔꯝꯕꯗꯒꯤ ꯑꯩ ꯎꯔꯣꯟ ꯁꯥꯔꯣꯟ ꯑꯃꯨꯛ ꯇꯨꯝꯕ ꯍꯧꯔꯛꯄꯗ ꯑꯩꯒꯤ ꯈꯣꯡ ꯑꯁꯤꯗ ꯀꯅꯥꯒꯨꯝꯕꯅ ꯐꯝꯊꯔꯛꯄꯗꯧꯅ ꯇꯧꯔꯛꯏ ꯃꯗꯨꯗ ꯑꯩ ꯈꯪꯄ꯭ꯔꯦꯛ ꯈꯪꯅ ꯂꯣꯡꯅ ꯍꯧꯒꯠꯂꯤ ꯑꯗꯨꯒ ꯈꯨꯌꯥꯗ ꯀꯣꯏꯌꯦꯡ ꯌꯦꯡꯉꯤ ꯑꯗꯨꯕꯨ ꯀꯅꯥ ꯑꯃꯠꯇꯗꯤ ꯂꯩꯔꯝꯗꯦ ꯇꯧꯔꯛꯏꯕ ꯃꯑꯣꯡ ꯑꯗꯨꯗ ꯑꯩ ꯌꯥꯝꯅ ꯍꯩꯅꯗꯕ ꯍꯥꯏꯕꯗꯣ ꯑꯣꯏꯈꯤ ꯑꯩꯅ ꯄꯥꯕꯗ ꯍꯧꯒꯠꯅꯕ ꯀꯧꯈꯤ ꯃꯗꯨꯗ ꯄꯥꯕꯅ ꯀꯩꯗꯧꯔꯒꯦ ꯏꯕꯨꯡꯉꯣ ꯇꯨꯝꯕ ꯌꯥꯗ꯭ꯔꯕ꯭ꯔꯣ ꯍꯥꯏꯗꯨꯅ ꯍꯪꯂꯛꯏ ꯃꯗꯨꯗ ꯑꯩꯅ ꯄꯥꯕ ꯑꯩ ꯇꯨꯝꯕ ꯁꯨꯡꯌꯥ ꯌꯥꯗ꯭ꯔꯦ ꯍꯧꯖꯤꯛꯁꯨ ꯈꯣꯡꯗ ꯀꯅꯥꯒꯨꯝꯕ ꯑꯃꯅ ꯐꯝꯊꯔꯛꯏ ꯑꯁꯤ ꯍꯥꯏꯗꯨꯅ ꯇꯝꯃꯤ ꯃꯗꯨꯗ ꯄꯥꯕꯅ ꯑꯩꯁꯨ ꯃꯐꯝꯁꯦ ꯆꯤꯡꯅꯔꯛꯂꯕꯅꯤ ꯉꯁꯥꯏ ꯑꯣꯖꯥ ꯑꯃꯥꯏꯕꯅ ꯅꯣꯡ ꯆꯨꯒꯗꯕ ꯃꯥꯜꯂꯤ ꯃꯣꯏꯒꯤꯗ ꯂꯥꯛꯅꯕ ꯍꯥꯏꯔꯝꯕꯅꯤ ꯑꯩꯈꯣꯏꯅ ꯂꯩꯔꯤꯕ ꯃꯐꯝꯁꯦ ꯀꯩꯅꯣꯝꯃꯗꯤ ꯂꯩꯔꯦ ꯑꯩꯅꯦ ꯍꯌꯦꯡ ꯐꯖꯅ ꯍꯪꯂꯒꯦꯀꯣ ꯑꯁꯨꯝꯅ ꯍꯥꯏꯅꯗꯨꯅ ꯂꯩꯔꯤꯉꯩ ꯑꯩꯈꯣꯏꯅ ꯂꯩꯔꯤꯕ ꯁꯪ ꯑꯗꯨꯒꯤ ꯃꯃꯥꯡꯊꯣꯡꯗ ꯈꯨꯖꯤꯟꯅ ꯈꯣꯠꯄꯒꯤ ꯃꯈꯣꯜꯗ ꯈꯣꯔꯣ ꯈꯣꯔꯣ ꯂꯥꯎꯕ ꯑꯃ ꯇꯥꯔꯛꯏ ꯃꯗꯨꯗ ꯑꯩꯒ ꯄꯥꯕꯒꯅ ꯊꯣꯡ ꯑꯗꯨꯗ ꯐꯠ ꯌꯦꯡꯉꯤ ꯇꯥꯟꯖꯥ ꯑꯗꯨꯗ ꯑꯩꯈꯣꯏꯒ ꯂꯩꯃꯤꯟꯅꯕ ꯑꯅꯥꯕ ꯑꯍꯟ ꯑꯗꯨꯒꯤ ꯁꯦꯕꯥꯔꯤ ꯑꯣꯏꯅ ꯂꯩꯔꯤꯕ ꯃꯆꯥꯅꯨꯄꯥ ꯑꯗꯣ ꯐꯃꯨꯡꯗꯒꯤ ꯐꯨꯛ ꯍꯧꯒꯠꯂꯒ ꯄꯔꯞ ꯄꯔꯞ ꯂꯥꯛꯂꯩ ꯄꯥꯕꯒ ꯑꯩꯒ ꯋꯥ ꯑꯃꯇ ꯉꯥꯡꯗ ꯅꯨꯄꯥ ꯑꯗꯨꯗ ꯌꯦꯡꯉꯤ ꯃꯁꯤꯗꯒꯤ ꯅꯨꯄꯥ ꯑꯗꯣ ꯄꯔꯞ ꯄꯔꯞ ꯆꯠꯈ꯭ꯔꯒ ꯃꯃꯥꯡꯊꯣꯡ ꯑꯗꯣ ꯈꯪꯍꯥꯡ ꯍꯥꯡꯈꯤ ꯃꯁꯤꯗꯒꯤ ꯃꯍꯥꯛ ꯃꯄꯥꯟꯗ ꯄꯔꯞ ꯄꯔꯞ ꯊꯣꯛꯈꯤ ꯑꯗꯨꯒ ꯉꯥꯏꯍꯥꯛ ꯂꯩꯔꯒ ꯑꯃꯨꯛ ꯏꯃꯨꯡꯗ ꯆꯪꯂꯛꯏ ꯑꯗꯨꯒ ꯊꯣꯡꯗꯣ ꯂꯣꯟꯁꯤꯜꯂꯒ ꯃꯥꯒꯤ ꯐꯃꯨꯡꯗ ꯐꯝꯃꯤ ꯑꯗꯨꯒ ꯍꯥꯏꯔꯛꯏ ꯁ꯭ꯋꯥꯏꯁꯤꯕꯨ ꯃꯣꯏꯒꯤ ꯍꯥꯏꯅꯕꯤ ꯃꯐꯝ ꯒꯥꯏꯗꯨ ꯑꯣꯏꯔꯖꯥꯠꯂꯣ ꯃꯗꯨ ꯑꯣꯏꯔꯕꯗꯤ ꯑꯣꯖꯥ ꯃꯥꯏꯕꯅ ꯑꯩꯈꯣꯏꯗ ꯃꯐꯝꯁꯤ ꯄꯤꯔꯛꯑꯣꯏꯗ ꯅꯨꯄꯥꯗꯨꯒꯤ ꯋꯥ ꯑꯗꯨ ꯇꯥꯕꯗ ꯄꯥꯕꯅ ꯃꯄꯥꯟꯗ ꯀꯔꯤ ꯀꯔꯤ ꯎꯔꯛꯑꯒꯦ ꯍꯥꯏꯅ ꯍꯪꯉꯤ ꯃꯗꯨꯗ ꯅꯨꯄꯥ ꯑꯗꯨꯅ ꯅꯨꯄꯤ ꯑꯃ ꯀꯔꯤꯅꯣꯝꯃ ꯄꯝꯂꯒ ꯏꯅꯐꯤꯗꯨ ꯁꯣꯔꯣ ꯁꯣꯔꯣ ꯆꯤꯡꯂꯒ ꯄꯨꯈ꯭ꯔꯤꯔꯣꯝꯗ ꯆꯠꯈꯤ ꯃꯗꯨ ꯎꯕꯗ ꯑꯩ ꯄꯥꯈꯠꯇꯅ ꯄꯔꯞ ꯄꯔꯞ ꯑꯃꯨꯛ ꯆꯪꯂꯛꯏꯁꯤꯅꯤ ꯋꯥꯗꯨ ꯇꯥꯕꯗ ꯑꯩꯅ ꯑꯗꯨꯗꯤ ꯁꯛꯁꯤ ꯅꯨꯄꯤ ꯃꯤꯔꯣꯟꯕꯤ ꯁꯤꯈꯤꯕ ꯌꯨꯝ ꯑꯣꯏꯔꯖꯥꯠꯂꯣ ꯍꯥꯏꯗꯨꯅ ꯍꯪꯉꯤ ꯑꯁꯨꯝꯅ ꯋꯥꯔꯤ ꯁꯥꯟꯅꯔꯤꯉꯩ ꯃꯄꯥꯟꯂꯣꯝꯗ ꯅꯨꯄꯤ ꯑꯃꯅ ꯅꯥꯍꯦꯕꯒꯤ ꯈꯣꯟꯖꯦꯜ ꯇꯥꯔꯛꯏ ꯃꯄꯥꯟꯗꯒꯤ ꯈꯣꯟꯖꯦꯜ ꯑꯗꯨ ꯇꯥꯕꯗ ꯑꯩꯈꯣꯏ ꯄꯨꯝꯅꯃꯛ ꯁ꯭ꯋꯥꯏ ꯂꯥꯎꯏ ꯃꯁꯤꯗꯒꯤ ꯑꯩꯈꯣꯏ ꯃꯥꯒꯤ ꯀꯥꯡꯈꯜꯗꯣ ꯊꯥꯅꯔꯒ ꯇꯨꯃꯤꯟ ꯇꯨꯃꯤꯟ ꯍꯤꯞꯄꯒ ꯂꯩ ꯑꯗꯨꯒ ꯃꯄꯥꯟꯂꯣꯝꯗꯁꯨ ꯃꯤ ꯗꯨꯡ ꯗꯨꯡ ꯆꯦꯟꯕ ꯉꯔꯪ ꯉꯔꯪ ꯂꯥꯡꯅꯕ ꯑꯃꯗꯤ ꯄꯣꯠ ꯆꯩ ꯂꯪꯈꯥꯏꯕꯒꯤ ꯃꯈꯣꯜ ꯀꯌꯥ ꯇꯥꯈꯤ ꯑꯩꯈꯣꯏ ꯄꯨꯝꯅꯃꯛ ꯅꯣꯡ ꯉꯥꯟꯕ ꯉꯥꯏꯕꯗ ꯑꯋꯥꯕ ꯑꯃ ꯑꯣꯏꯈꯤ ꯑꯁꯨꯝꯅ ꯀꯤꯅ ꯀꯤꯅ ꯂꯩꯔꯤꯉꯩ ꯁꯪ ꯑꯗꯨꯒꯤ ꯃꯃꯥꯡꯊꯣꯡ ꯑꯗꯣ ꯈꯪꯍꯥꯡ ꯍꯥꯡꯗꯣꯔꯛꯈꯤ ꯊꯣꯡ ꯈꯪꯍꯥꯡ ꯍꯥꯡꯗꯣꯔꯛꯄ ꯑꯗꯨꯗ ꯑꯩ ꯀꯟꯅ ꯂꯥꯎꯈꯤ ꯃꯗꯨꯗ ꯄꯥꯕꯅ ꯍꯩ ꯏꯕꯨꯡꯉꯣ ꯀꯩꯗꯧꯔꯒꯦꯅꯦ ꯍꯥꯏꯗꯨꯅ ꯐꯨꯛ ꯍꯧꯒꯠꯂꯛꯏ ꯄꯥꯕꯗ ꯅꯠꯇꯅ ꯂꯩꯃꯤꯟꯅꯕ ꯃꯈꯣꯏꯁꯨ ꯂꯣꯏꯅ ꯐꯨꯛ ꯐꯨꯛ ꯍꯧꯒꯠꯂꯛꯏ ꯃꯗꯨꯗ ꯑꯩꯅ ꯊꯣꯡ ꯍꯥꯡꯉꯛꯑꯦ ꯍꯥꯏꯗꯨꯅ ꯍꯥꯏꯔꯨꯕꯗ ꯃꯈꯣꯏꯅ ꯊꯣꯡꯂꯣꯝꯗ ꯌꯦꯡꯂꯨꯕꯗꯗꯤ ꯊꯣꯡꯗꯣ ꯍꯥꯡꯂꯝꯗ꯭ꯔꯤ ꯃꯈꯣꯏꯅ ꯊꯣꯡꯗꯤ ꯍꯥꯡꯗꯦ ꯍꯥꯏꯗꯨꯅ ꯑꯩꯉꯣꯟꯗ ꯍꯥꯏꯔꯛꯄ ꯑꯗꯨꯗ ꯑꯩꯅ ꯀꯔꯤꯅꯣꯅꯦ ꯍꯥꯏꯁꯤꯕꯣ ꯍꯥꯏꯗꯨꯅ ꯌꯦꯡꯊꯣꯛꯂꯨꯕꯗꯗꯤ ꯊꯣꯡꯗꯣ ꯍꯥꯡꯗꯨꯅ ꯑꯗꯨꯃꯛ ꯂꯩꯔꯤ ꯇꯥꯟꯖꯥ ꯑꯗꯨꯗ ꯅꯨꯄꯤ ꯑꯃ ꯏꯃꯨꯡ ꯃꯅꯨꯡ ꯑꯗꯨꯗ ꯆꯪꯂꯛꯄꯒꯤ ꯃꯃꯤ ꯑꯃ ꯑꯩꯅ ꯎꯈꯤ ꯃꯗꯨ ꯎꯕꯗ ꯑꯩꯅ ꯕꯨꯠ ꯆꯪꯂꯛꯑꯦ ꯍꯥꯏꯗꯨꯅ ꯂꯥꯎꯈꯤ ꯑꯗꯨꯒ ꯃꯤꯠ ꯀꯟꯅ ꯎꯏꯁꯤꯟꯈꯤ ꯃꯗꯨꯗ ꯄꯥꯕꯅ ꯏꯕꯨꯡꯉꯣ ꯅꯪꯕꯨ ꯑꯃꯨꯛꯇꯗꯤ ꯇꯞꯊꯧꯅꯦ ꯅꯪꯕꯣ ꯀꯅꯥꯝꯇ ꯂꯥꯛꯇꯦꯅꯦ ꯀꯅꯥꯝꯇ ꯆꯪꯂꯛꯇꯦꯅꯦ ꯍꯥꯏꯗꯨꯅ ꯑꯩꯕꯨ ꯊꯦꯝꯃꯤ ꯑꯗꯨꯕꯨ ꯑꯩꯅ ꯃꯤꯠ ꯍꯦꯛ ꯄꯥꯡꯊꯣꯛꯄꯒ ꯃꯨꯁꯤꯟ ꯃꯨꯕ ꯅꯨꯄꯤ ꯑꯃ ꯑꯩ ꯇꯝꯅ ꯑꯁꯨꯝ ꯆꯪꯁꯤꯜꯂꯛꯏꯕꯗꯣ ꯑꯗꯨꯃꯛ ꯎꯗꯨꯅ ꯂꯩꯈꯤ ꯑꯗꯨꯅ ꯑꯩ ꯃꯤꯠꯁꯦ ꯁꯨꯡꯄꯥꯡ ꯄꯥꯡꯅꯤꯡꯈꯤꯗꯦ ꯑꯁꯨꯝꯅ ꯇꯧꯔꯤꯉꯩ ꯅꯣꯡꯁꯨ ꯉꯜꯂꯛꯂꯦ ꯇꯥꯟꯖꯥ ꯑꯗꯨꯗ ꯑꯩꯒꯤ ꯅꯥꯀꯣꯡꯗ ꯏꯃꯥꯅ ꯑꯩꯕు ꯀꯧꯔꯛꯄꯒꯤ ꯃꯈꯣꯜ ꯇꯥꯈꯤ ꯃꯗꯨꯗ ꯑꯩꯅ ꯑꯩꯈꯣꯏꯅ ꯂꯩꯔꯤꯕ ꯁꯪ ꯑꯗꯨꯗꯒꯤ ꯆꯦꯟꯅꯅꯕ ꯍꯣꯠꯅꯈꯤ ꯑꯗꯨꯕꯨ ꯄꯥꯕ ꯍꯣꯏꯅ ꯑꯩꯕꯨ ꯐꯥꯈꯤ ꯑꯉꯛꯄꯅꯤ ꯑꯩꯕꯨ ꯆꯦꯟꯗꯅꯕ ꯖꯥꯜꯂꯤꯕ ꯄꯥꯕ ꯑꯃꯗꯤ ꯂꯩꯃꯤꯟꯅꯕ ꯅꯨꯄꯥ ꯑꯗꯣ ꯑꯩꯅ ꯃꯁꯛ ꯑꯃꯠꯇ ꯈꯪꯈꯤꯗ꯭ꯔꯤ ꯑꯩꯅ ꯑꯣꯏꯅ ꯑꯩꯒꯤ ꯑꯅꯤꯡꯕꯗ ꯌꯦꯠꯂꯤ ꯍꯥꯏꯗꯨꯅ ꯌꯥꯝꯅ ꯁꯥꯎꯔꯝꯃꯤ
asumna launari akhoi layeng amaiba do lakli aduga kari toba yorobage haiduna hanglai maduda pabana yamna sauna karinuni oza asu khudong thikraba mafam masida akhoi bu thambiri besibo karinu haiwanida a sen khara khidama akhoi gi punsibu kaisu letena khanbi bagi waro asumna pabana saibaduna amaibaduna ibungo amuka taptho aidi asumna tongni haibasi khalludabani ahoi mafam se hanadagi di kharadi tawbani adubu phana koire kaisu torokhidaba aduda isu yagadra khanduna tawrubani ibungo saunko maiba adugi wadu tabada pabana adago ozana ngarang laglaga ozagi da lengana ba hari baduna karigi hauji yengbiune aigi anaba isa asi ngauna phaina leri basipu masipu ubiredana masi ozana ngamna ba yengadabani karigumane yengma ngamdaba taragadi ne ayu phatti haiganu thoringdaba thodo tholakpa yaiko ibungo ahidida ai soidana pharanaba jengjagiko adubu wafamse wa lobiganu aigi mai khitang yengbiyu ibungo parene waza ngasigi numita aigi sase hanagi pulsida halahanbiyu awa lojare fani ai soidana batawrage ibungo se senabiramu ai mi amatung najarukhige kuiroi sat lakani asumna amaiba aduga pabaga ngahak khutnaraba matung oza amaiba do mi ama unaba chatkani haiduna chatkhi matam aduda aige nakongda nupi amana ibungo nang chelhoro natrabadi nang soidana awaba tarakani chelo asumna tattana hairakpatigi ai makoina phari adudagi sinanaba honari maruda paba amadi leminaba makoi ani dugana aibu phaki masidagi tinthadana aikoi bulayengba amaiba ado amaiba ama puraga laklei maiba aduna ai hek ubada hai thabalei nang ngasisu asi hairaga aikoi bulayeng liba amaiba aduda kari karino khara haibadagi aikoi bulayeng liba amaiba ado parap chatkri masidagi hojik kauruba amaiba aduna aigi kokta nalaga murum sonbadagi ai tumning tori aduna manglaga adum leiri marudagi aingonda pharamba singado phakidri matam aduda pabana amaiba aduda tawriba sibu karino haiduna hangi maruda amaiba aduna wari lirei mana hairakpada aikhoina hojik leiriba yum aduda nupi ama nupa amagagi mayum oiduna leirami hai maruda nupi do magi makum matha surakpada mina posem kapsinduna thugaibada nupi adu su yauna mama macha animak sikhi hai mage thawaina yum ase ngak cheduna leirakpani haukiba tha kharada lai khoirambadagi karisu tawrokkhidre adubu ngasi amuk torokliba sini asumna wari sanaringaida aikhoibu layengliba amaiba do yangkok ama paiduna makuta karino khara puraga laklei tasengbagidi yum aduda miron minupi aduda tha khiba do tawgu yauna tawpunati amaiba amaibi anina changyeng tawnabata soikhibadagi mangonda changkhiba oiramlei masigi matung amaiba aduna akhoibu layengliba amaiba aduna karino khara poraklaba matung mahana poroliba sing aduda haijang ama haining ama thangsuri ama yawi haiba khangi masidagi aikhoibu layengliba amaiba aduna kauruba amaiba aduna laitainari mahana adumna tawdagi ai tumning toramba do tasengna tumthakhre aina mikap tholakpada pabana gyan laklabara yumda chalasi hairakhi aisu batmen ita tadri hoi haiduna yumda halakhi aina makeup thokringaida aikhoiga leiminaba anaba adudi hana sakhiduna leiramli makoisu aigi mawumoduda kiraba jatni wariyasi matang asida loisinjari wariyasida sokiba lamkiba wahi wata yawrabasu tabiriba singna puchal sauna ngapigani wariyasida atopa backgrounda makhun kaya matari masigidamukta mayamna warobiroi yariyo makai sigumba makhol singasi tadana bahonna jaraki mayam boroi bata mukka hanna khurumjari